single day I'm gonna make something great. That's my way. Every single day I'm gonna make something great. That's my way. California coastline, midday Texas sun. Isakar manimilina. Isorning do meaning do hakang. Isor hala khurumjagi adugi matungda mi myamsu khurumjari. Isai je kharlang ba. Isay han bisay si Binoranjan Lohinam Numita Tony Kahigong na direction pigi bisay matang hanap ko tamjagi.
ꯑꯩꯒꯤ ꯑꯅꯤꯁꯨꯕ ꯏꯁꯩꯁꯤ ꯍꯟꯗꯛ ꯏꯀꯨꯏ ꯀꯨꯏꯗꯅ ꯔꯤꯂꯤꯁ ꯇꯧꯔꯒꯗꯕ ꯃꯔꯥꯝ ꯆꯂꯨ ꯍꯥꯏꯅ ꯃꯤꯡꯊꯣꯟꯕ ꯐꯤꯂꯝ ꯑꯗꯨꯗꯒꯤ ꯏꯁꯩ ꯃꯇꯧ ꯈꯨꯗꯣꯜ ꯇꯝꯖꯒꯦ ꯏꯁꯩꯁꯤ ꯗꯨꯋꯦꯠꯅꯤ ꯑꯥꯔꯕꯤꯟꯒ ꯑꯩꯒ ꯗꯨꯋꯦꯠ ꯁꯛꯆꯈꯤꯕꯅꯤ ꯑꯗꯣ नाइटोम सक्चरके नाइटोम सक्पसिदा सुइंगाम यारुसु ngapigan nangna inata Isai je mayam kabak khangna mali punna sakmina je abra Isai sakan abra Isai sakri kona tharo Nangna inakta leirabada kanagu ahu kiruhini Nangna inakta leirabada kanagu ahu kiruhini Jagabi pangzati puklapini Jagabi pangzati puklapini Maposti damakati Maposti damakati Nangna inakta leirabada kanagu ahu kiruni Ayga kumsi nangini Nanggi kumsi aygini Nangna inakta leirabada kanagu ahu kiruni Ayga kumsi nangini Nanggi kumsi aygini Thank you.
Thank you. Isay sakminarapa mateng pangpirapa. Thank you. Hagasari. Isay ay naitom sakiba album nungsi haidringai haina mington ba isay adung dagutol damjay. Ay isay sakmina na ba ay inaw nupi awatan kaukasage Nimalini ay hujik mang da saksakriba nungsi haidringai hairiba isay duda heroine actress oina khabaga paminagiba nupi macha Nimalini stage kausinjage Nimalini singer di nati adisu ma isay sakpa pambadagi adagi sugunu tana bisakarmagi lai tharom masi yauba laksari mayam nama karapada hauba kumbang na antang thagon thabini. Thank you.
Thank you. Pemulatan tu ni Bali ni. Bayam
ꯑꯩꯒꯤ ꯀꯦꯟꯗ꯭ꯔꯒꯤ ꯅꯨꯡꯁꯤꯔꯕ ꯄ꯭ꯔꯖꯥꯁꯤꯡ ꯋꯥꯔꯧꯕꯤꯕꯗꯤ ꯌꯥꯗ꯭ꯔꯦ ꯀꯂꯥꯀꯥꯔ ꯑꯃꯈꯛ ꯑꯃꯔꯖꯤꯠ ꯍꯥꯏꯗꯅ ꯑꯩꯈꯣꯏ ꯃ꯭ꯌꯨꯖꯤꯛ ꯗꯥꯏꯔꯦꯛꯇꯔꯁꯨ ꯑꯣꯏꯕ ꯑꯗꯨꯒ ꯈꯣꯟꯁꯨ ꯌꯥꯝꯅ ꯐꯕ ꯏꯅꯥꯎ ꯑꯃꯈꯛ ꯏꯁꯩ ꯑꯍꯨꯝꯈꯛ ꯁꯛꯑꯒ ꯑꯩꯈꯣꯏ ꯀꯥꯏꯅꯔꯁꯤ ꯃꯌꯥꯝ ꯁꯤꯐꯥꯎꯗ ꯇꯥꯃꯤꯟꯅꯈꯤꯁꯤ ꯑꯗꯣ ꯑꯩꯅ ꯍꯧꯒꯠꯆꯔꯛꯏꯁꯦ ꯑꯩꯅ ꯉꯁꯤ ꯑꯦꯅꯥꯎꯟꯁ ꯑꯃꯈꯛ ꯇꯧꯖꯒꯦ ꯇꯧꯕꯅꯤ ꯉꯁꯥꯏ ꯏꯆꯟꯅꯨꯄꯤ ꯑꯃꯣꯂꯇꯥꯅ ꯅꯪꯅ ꯏꯅꯥꯛꯇ ꯂꯩꯔꯕꯗ ꯀꯅꯥꯕꯨ ꯑꯃꯨꯛ ꯀꯤꯔꯨꯈꯤꯅꯤ ꯍꯥꯏꯕ ꯃꯔꯥꯝ ꯆꯅꯨ ꯍꯥꯏꯕ ꯐꯤꯂꯝꯗꯣ ꯑꯩ ꯏꯁꯥꯅ ꯑꯃꯗꯤ ꯑꯩꯒꯤ ꯃꯔꯨꯞ ꯑꯁꯣꯛꯅ ꯄ꯭ꯔꯣꯗ꯭ꯌꯨꯁꯔ ꯑꯣꯏꯕ ꯈꯥꯅ ꯆꯥꯎꯕ ꯏꯕꯨꯙꯧ ꯋꯥꯡꯕ꯭ꯔꯦꯟ ꯐꯤꯂꯝ ꯍꯥꯏꯅ ꯑꯩꯅ ꯃꯤꯡꯊꯣꯟꯕ ꯑꯗꯨꯒꯨꯝꯕ ꯐꯤꯂꯝ ꯑꯃꯅꯤ ꯍꯥꯏꯔꯤꯕ ꯐꯤꯂꯝ ꯑꯁꯦ ꯑꯊꯨꯕ ꯃꯇꯝꯗ ꯔꯤꯂꯤꯁ ꯇꯧꯔꯒꯅꯤ ꯏꯕꯨꯙꯧ ꯋꯥꯡꯕ꯭ꯔꯦꯟꯒꯤ ꯃꯁꯥꯏꯒꯣꯟꯗ ꯐꯤꯂꯝ ꯑꯁꯦ ꯔꯤꯂꯤꯁ ꯇꯧꯒꯅꯤ ꯍꯥꯏꯗꯅ ꯑꯩ ꯃꯌꯥꯝꯗ ꯂꯥꯎꯊꯣꯛꯆꯒꯦ ꯍꯥꯏꯔꯤꯕ ꯐꯤꯂꯝ ꯑꯁꯤꯗ ꯇꯦꯟꯇꯛꯄ ꯍꯤꯁꯇ꯭ꯔꯤ ꯑꯃꯈꯛ ꯑꯩꯅ ꯃꯃꯥꯡꯗ ꯃꯥꯄꯟ ꯁꯨꯕ ꯑꯦꯁꯦꯝꯕ꯭ꯂꯤꯗ ꯁꯨꯒꯅꯨ ꯀꯦꯟꯗ꯭ꯔꯒꯤ ꯄ꯭ꯔꯖꯥ ꯃꯌꯥꯝꯅ ꯑꯍꯨꯝꯂꯛ ꯁꯨꯕ ꯊꯥꯒꯠꯄꯤꯕ ꯃꯇꯝꯗ ꯑꯩꯅ ꯋꯥꯛꯁ ꯃꯤꯅꯤꯁꯇꯔ ꯑꯣꯏꯔꯤꯉꯩꯗ ꯑꯩꯅ ꯑꯔꯥꯞꯄ ꯃꯅꯤꯄꯨꯔꯒꯤ ꯇꯣꯉꯥꯟ ꯇꯣꯉꯥꯟꯕ ꯆꯤꯡꯒꯤ ꯗꯤꯁꯇ꯭ꯔꯤꯛꯁꯤꯡꯗ ꯃꯤꯅꯤꯁꯇꯔ ꯑꯃ ꯑꯣꯏꯅ ꯆꯠꯂꯕ ꯃꯇꯨꯡꯗ ꯆꯤꯡ ꯑꯃꯁꯨꯡ ꯇꯝꯒꯤ ꯅꯨꯡꯁꯤꯅꯅꯕꯒꯤ ꯋꯥꯈꯜꯂꯣꯟꯗ ꯊꯤꯝꯁꯦ ꯑꯩꯅ ꯄꯨꯊꯣꯛꯆꯕ ꯑꯗꯨꯒꯨꯝꯕ ꯇꯥꯡꯈꯨꯜ ꯀꯝꯃꯨꯅꯤꯇꯤ ꯃꯔꯥꯝ ꯀꯝꯃꯨꯅꯤꯇꯤ ꯑꯃꯗꯤ ꯃꯩꯇꯩ ꯀꯝꯃꯨꯅꯤꯇꯤ ꯑꯍꯨꯝꯗ ꯕꯦꯁ ꯇꯧꯔꯒ ꯃꯅꯥꯎꯕꯤ ꯑꯦꯝꯑꯦꯝꯅ ꯏꯕ ꯕꯤꯁꯒꯨꯞꯇ ꯂꯥꯏꯁꯝꯅ ꯗꯤꯔꯦꯛꯁꯟ ꯄꯤꯕ ꯁꯨꯒꯅꯨ ꯀꯦꯟꯗ꯭ꯔꯒꯤ MLA ꯔꯟꯖꯤꯠꯅ ꯄ꯭ꯔꯣꯗ꯭ꯌꯨꯁꯔ ꯑꯣꯏꯔꯒ ꯄꯨꯊꯣꯛꯄ ꯑꯗꯨꯒꯨꯝꯕ ꯃꯔꯥꯝ ꯆꯅꯨꯅꯤ ꯈꯥꯅ ꯆꯥꯎꯕ ꯏꯕꯨꯙꯧ ꯋꯥꯡꯕ꯭ꯔꯦꯟ ꯐꯤꯂꯝ ꯄ꯭ꯔꯣꯗꯛꯁꯟ ꯍꯥꯏꯅ ꯏꯕꯨꯙꯧꯒꯤ ꯅꯃꯥꯗ ꯄꯨꯊꯣꯛꯄꯅꯤ ꯌꯥꯝꯅ ꯑꯊꯨꯕ ꯃꯇꯝꯗ ꯔꯤꯂꯤꯁ ꯇꯧꯔꯒꯅꯤ ꯁꯨꯡꯁꯣꯏ ꯁꯣꯏꯗꯅ ꯏꯕꯨꯙꯧꯒꯤ ꯃꯁꯥꯏꯒꯣꯟꯗ ꯔꯤꯂꯤꯁ ꯇꯧꯔꯒꯅꯤ ꯍꯥꯏꯕ ꯃꯌꯥꯝꯗ ꯑꯦꯅꯥꯎꯟꯁ ꯇꯧꯖꯔꯒ ꯑꯔꯣꯏꯕ ꯉꯁꯤꯒꯤ ꯁꯨꯒꯅꯨꯒꯤ ꯂꯥꯏꯑꯣꯏꯈ꯭ꯔꯕ ꯑꯍꯜ ꯂꯃꯟ ꯀꯌꯥꯅ ꯀꯨꯏꯅ ꯃꯪꯖꯔꯝꯃꯕ ꯁ꯭ꯇꯦꯠ ꯕꯦꯡ ꯑꯃ ꯍꯥꯡꯕꯒꯤ ꯌꯥꯝꯅ ꯅꯨꯡꯉꯥꯏꯔꯕ ꯅꯨꯃꯤꯠ ꯑꯁꯤꯒꯤ ꯏꯁꯩꯒꯤ ꯊꯧꯔꯝ ꯂꯣꯏꯁꯤꯜꯂꯛꯄꯒꯤ ꯀꯂꯥꯀꯥꯔ ꯑꯩ ꯏꯅꯥꯎ ꯑꯃꯔꯖꯤꯠ नौना फिल्म की अदुगुम्बा म्यूजिक डायरेक्शन दा नौना फगोलैबा कलाकार मोइना मचिन तुमखलैबा आई इनाव अमरजित को अरोय बैसै अहुम खक सकपिना बाइना कौथोकजरे।